ꯆꯦ ꯁꯤꯝꯇ ꯌꯦꯡꯕꯤꯌꯨꯕ ꯈꯪꯗꯔꯦ ꯑꯅꯦ ꯁꯤꯗ ꯂꯩꯕ ꯏꯀ꯭ꯋꯦꯁꯟꯁꯦ ꯁꯤꯁꯤꯒ ꯁꯤꯒ ꯃꯥꯟꯅꯍꯟꯒꯗꯕ ꯈꯪꯉꯕ꯭ꯔꯥ ꯆꯤꯆꯦ ꯅꯪ ꯂꯥꯏꯔꯤꯛꯇꯤ ꯌꯥꯝ ꯄꯥꯏꯕꯨ ꯄꯪꯁꯥꯎꯗ ꯁꯥꯎꯒꯜꯂꯦ ꯑꯦ ꯀꯩꯅꯣ ꯍꯥꯏꯔꯤꯁꯤꯕꯣ ꯂꯥꯏꯔꯤꯛ ꯄꯥꯕ ꯃꯤꯗꯤ ꯁꯥꯎꯒꯟꯗꯕ꯭ꯔꯣ ꯂꯥꯏꯔꯤꯛ ꯄꯥꯕ ꯍꯥꯏꯁꯦ ꯒ꯭ꯌꯥꯟ ꯇꯥꯟꯁꯤꯜꯂꯤ ꯅꯠꯇ꯭ꯔꯣ ꯂꯥꯏꯔꯤꯛ ꯌꯥꯝ ꯄꯥꯕ ꯃꯤꯅꯕꯨ ꯄꯪꯁꯥꯎꯗ ꯁꯥꯎꯅꯕ꯭ꯔꯣ ꯒ꯭ꯌꯥꯟ ꯌꯥꯝ ꯇꯥꯏꯀꯣ ꯑꯗꯨꯕꯨꯗꯤ ꯀꯅꯥꯏ ꯃꯅꯥꯎꯄꯤꯅꯣ ꯑꯗꯨꯗ ꯈꯪꯗꯦ ꯏꯆꯦ ꯅꯪꯅ ꯍꯣꯠꯈꯩ ꯍꯣꯠꯅꯔꯒ ꯅꯪꯅ ꯅꯤꯡꯉꯤꯗꯨ ꯊꯨꯡꯗ꯭ꯔꯗꯤ ꯑꯩꯅ ꯍꯦꯟꯅ ꯅꯨꯡꯉꯥꯏꯔꯣꯏ ꯑꯗꯣ ꯍꯣꯠꯅꯕꯗꯤ ꯂꯦꯞꯄ ꯌꯥꯗꯦ ꯑꯩ ꯗꯣꯛꯇꯔ ꯑꯣꯏꯗꯕ ꯌꯥꯗꯦ ꯁꯦ ꯆꯥ ꯊꯛꯑꯣꯁꯦ ꯅꯕꯥꯅꯤ ꯋꯥꯔꯤ ꯁꯥꯟꯅꯗꯅ ꯑꯃꯨꯛ ꯂꯩꯔꯕꯣ ꯁꯥꯗꯦꯕ ꯏꯃꯥ ꯀꯩ ꯏꯟꯖꯥꯡ ꯊꯣꯡꯗꯣꯏꯅꯣ ꯀꯔꯤ ꯆꯥꯒꯦꯅ ꯊꯣꯡꯒꯥꯟꯗ ꯑꯃꯨꯛ ꯊꯣꯛꯇꯣꯏꯅꯣ ꯅꯪꯅꯦ ꯈꯠꯆꯅꯨꯀꯣ ꯅꯪ ꯈꯠꯆꯅꯨ ꯍꯥꯏꯁꯤꯅꯤ ꯅꯪ 이마, 통간 하이바 나띠에 까리 인상 통도이노 하이바. 호, 아두마이나 하이바 야드로. 파자바니 나한기 마수도. ꯃꯌꯥꯝꯅ ꯑꯃꯨꯛꯇꯣꯏꯕꯅꯦ ꯀꯕꯣꯛ ꯂꯩ ꯅꯪꯒꯤ ꯏꯅꯐꯤ ꯃꯆꯨꯗꯨꯗꯤ ꯑꯁ ꯑꯣꯟꯊꯣꯛꯅ ꯄꯛꯆꯈ꯭ꯔꯦꯗ ꯍꯥꯏꯗꯅ ꯃꯌꯥꯝꯅ ꯑꯃꯨꯛꯇꯣꯏꯕ ꯂꯣꯏꯅꯈ꯭ꯔ ꯄꯣꯠꯅꯤ ꯏꯃꯥ ꯏꯅꯐꯤ ꯍꯥꯏꯕ ꯅꯠꯇꯤꯌꯦ ꯀꯔꯤ ꯑꯦꯟꯖꯥꯡ ꯀꯩꯅꯣ ꯅꯪꯅ ꯅꯅꯥꯎꯄꯤꯁꯦ ꯋꯥꯔꯛꯀꯦꯗꯤ ꯍꯥꯏꯗ꯭ꯔꯒ ꯀꯩꯗꯧꯕꯒꯤ ꯊꯣꯡꯒꯥꯟꯗ ꯑꯃꯨꯛ ꯊꯣꯛꯇꯣꯏꯅꯣ ꯏꯃꯥ 이마! 까리 인상 통도이노! 고비 탐세 만비 통하게